ꯄꯔꯤꯡ ꯅꯥꯏꯅ ꯆꯠꯊꯖꯔꯛꯄ ꯁꯨꯔꯒꯤ ꯅꯤꯡꯊꯧꯔꯦꯜ ꯄꯍꯥꯔꯤꯒꯤ ꯄꯨꯟꯁꯤ ꯋꯥꯔꯤ ꯄꯔꯤꯡꯗ ꯅꯤꯄꯥꯟ ꯁꯨꯕ ꯄꯟꯗꯨꯞ ꯐꯥꯎꯕ ꯊꯝꯖꯈ꯭ꯔꯕ ꯃꯇꯨꯡꯗ ꯍꯧꯖꯤꯛ ꯉꯁꯤ ꯊꯝꯖꯔꯤꯕ ꯑꯁꯤꯅ ꯃꯥꯄꯟ ꯁꯨꯕ ꯄꯟꯗꯨꯞ ꯗꯤ.ꯑꯦꯝ. ꯀꯣꯂꯦꯖꯒꯤ ꯄꯨꯟꯁꯤ ꯍꯥꯏꯕꯁꯤꯅꯤ꯫ ꯃꯁꯤꯕꯨ ꯇꯥꯕꯤꯒꯗꯧꯔꯤꯕ ꯈ꯭ꯋꯥꯏꯒꯤ ꯃꯐꯝꯗ ꯁꯅꯊꯣꯡꯒꯤ ꯃꯅꯦꯟꯗ꯭ꯔ ꯀꯣꯟꯁꯝ ꯑꯩꯍꯥꯛꯅ ꯑꯍꯥꯟꯕꯗ ꯅꯣꯜꯂꯨꯛꯆꯔꯤ꯫ ꯃꯥꯄꯟ ꯁꯨꯕ ꯄꯟꯗꯨꯞ ꯗꯤ.ꯑꯦꯝ. ꯀꯣꯂꯦꯖꯒꯤ ꯄꯨꯟꯁꯤ꯫ 1994ꯗ ꯃꯦꯇ꯭ꯔꯤꯛ ꯄꯥꯁ ꯇꯧꯗꯨꯅ ꯗꯤ.ꯑꯦꯝ. ꯀꯣꯂꯦꯖꯗ ꯏꯟꯇꯔꯃꯤꯗꯤꯌꯦꯠ ꯑꯥꯔꯠꯁ ꯑꯃꯁꯨꯡ ꯁꯥꯏꯟꯁ ꯑꯍꯥꯟꯕ ꯆꯍꯤ ꯇꯝꯂꯛꯈꯤꯕ ꯁꯥꯇ꯭ꯔꯁꯤꯡꯒꯤ ꯃꯔꯛꯇ ꯏꯁꯩ ꯅꯣꯡꯃꯥꯏ, ꯂꯤꯂꯥ ꯗ꯭ꯔꯥꯃꯥ ꯑꯃꯗꯤ ꯁꯥꯍꯤꯇ꯭ꯌ ꯀꯂꯥꯕꯨ ꯂꯦꯡꯃꯥꯟꯅꯅ ꯄꯥꯝꯖꯕ ꯃꯌꯥꯝ ꯑꯃ ꯌꯥꯎꯔꯛꯈꯤ꯫ ꯑꯔꯥꯝꯕꯝ ꯁꯃꯔꯦꯟꯗ꯭ꯔ ꯃꯅꯤꯄꯨꯔꯤ ꯁꯥꯍꯤꯇ꯭ꯌ ꯑꯃꯗꯤ ꯊꯤꯌꯦꯇꯔꯗ ꯃꯨꯠꯅꯥꯏꯔꯔꯣꯏꯗꯕ ꯃꯐꯝ ꯀꯟꯕꯤꯔꯝꯂꯦ꯫ ꯃꯅꯤꯄꯨꯔꯒꯤ ꯑꯇꯥꯡꯕ ꯄ꯭ꯂꯦꯔꯥꯏꯠ ꯑꯃꯅꯤ, ꯂꯤꯂꯥꯁꯨ ꯀꯨꯝꯂꯝꯃꯤ꯫ ꯅꯤꯡꯁꯤꯡꯅꯍꯧꯔꯒꯗꯕ ꯏꯁꯩ ꯃꯌꯦꯛ ꯈꯔꯁꯨ ꯊꯝꯕꯤꯔꯝꯃꯤ꯫ ꯅꯤꯡꯉꯝꯗ꯭ꯔꯕ ꯑꯩꯒꯤ ꯊꯃꯣꯏꯅ ꯅꯤꯡꯁꯤꯡꯒꯅꯨ ꯌꯥꯗꯦ, ꯑꯃꯨꯛ ꯍꯟꯅ ꯈꯥꯡꯉꯝꯗꯕ ꯋꯥꯕ ꯐꯪꯅꯤ ꯈꯪꯅ ꯈꯪꯅ ꯅꯤꯡꯁꯤꯡꯅꯨ ꯌꯥꯗꯦ, ꯃꯍꯧꯁꯥꯏ ꯋꯥꯔꯤ ꯍꯥꯏꯕꯁꯤ ꯑꯩꯈꯣꯏꯒꯤ ꯁꯩꯁꯛꯄ ꯁ꯭ꯌꯥꯝ ꯁꯔꯃꯟꯅ ꯁꯛꯄꯤꯈꯤꯕ ꯏꯁꯩꯅꯤ꯫ ꯑꯗꯒꯤ ꯅꯨꯡꯁꯤꯗꯕ ꯅꯠꯇꯦ ꯅꯪꯕꯨ ꯀꯔꯝꯅ ꯍꯥꯏꯒꯅꯤ ꯅꯪꯉꯣꯟꯗ, ꯅꯤꯡꯖꯗꯕ ꯅꯠꯇꯦ ꯅꯪꯕꯨ ꯀꯔꯝꯅ ꯇꯝꯒꯅꯤ ꯅꯪꯉꯣꯟꯗ, ꯁꯤꯁꯨ ꯁ꯭ꯌꯥꯝ ꯁꯔꯃꯟꯅ ꯁꯛꯄꯤꯕꯅꯤ꯫ ꯊꯃꯣꯏꯅꯨꯡꯒꯤ ꯋꯥꯈꯜ ꯀꯌꯥ ꯅꯪꯒꯤꯗꯃꯛ ꯈꯟꯖꯔꯨꯕ, ꯑꯔꯦꯝꯕꯗ ꯇꯥꯔꯗꯔꯥ ꯄꯨꯛꯅꯤꯡ ꯋꯥꯈꯜ ꯑꯣꯏꯗꯨꯅ ꯅꯪꯇꯕꯨ ꯅꯤꯡꯖꯔꯨꯕ, ꯅꯪꯒꯤꯗꯃꯛ ꯈꯟꯖꯔꯨꯕ, ꯁꯤꯁꯨ ꯁ꯭ꯌꯥꯝ ꯁꯔꯃꯟꯅ ꯁꯛꯄꯅꯤ꯫ ꯑꯗꯨꯒ ꯑꯃꯅ ꯆꯤꯔꯣꯜ ꯍꯩꯕꯤ ꯂꯧꯅꯝꯕꯤ, ꯆꯠꯊꯣꯛꯎꯅꯦ ꯇꯝꯊꯤꯕꯤ, ꯑꯣꯏꯗ ꯋꯥꯍꯩ ꯀꯌꯥꯅ ꯅꯨꯡꯁꯤ ꯆꯤꯔꯣꯜ ꯇꯧꯔꯝꯕꯤ, ꯃꯁꯤ ꯁꯩꯁꯛꯄ ꯄꯍꯥꯔꯤꯒꯤ ꯃꯨꯠꯅꯥꯏꯔꯔꯣꯏꯗꯕ ꯁꯩꯍꯦꯛꯇ ꯑꯩꯈꯣꯏꯒꯤ ꯁꯛꯄꯤꯔꯝꯕ ꯏꯁꯩꯅꯤ꯫ ꯑꯍꯥꯟꯕ ꯃꯅꯤꯄꯨꯔꯤ ꯐꯤꯂꯝ ꯃꯇꯝꯒꯤ ꯃꯅꯤꯄꯨꯔ 1972, ꯃꯍꯥꯛꯀꯤ ꯋꯥꯔꯤ ꯃꯆꯥ ꯇꯤꯔꯊꯖꯇ꯭ꯔꯥ ꯍꯥꯏꯗꯤ 1968ꯗ ꯏꯕꯅꯤ, ꯗ ꯁꯥꯒꯠꯄꯅꯤ꯫ ꯃꯈꯜ ꯃꯈꯥ ꯂꯤꯂꯥ 94ꯔꯣꯝ ꯏꯕꯤꯔꯝꯃꯤ꯫ ꯃꯅꯤꯄꯨꯔ ꯁ꯭ꯇꯦꯠ ꯀꯂꯥ ꯑꯦꯀꯥꯗꯦꯃꯤꯒꯤ ꯁꯥꯍꯤꯇ꯭ꯌ ꯃꯅꯥ 1981, ꯃꯅꯤꯄꯨꯔ ꯁꯔꯀꯥꯔꯅ ꯁꯥꯔꯇꯤꯐꯤꯀꯦꯠ ꯑꯣꯐ ꯑꯣꯅꯔ 1991, ꯗꯂꯤꯠ ꯁꯥꯍꯤꯇ꯭ꯌ ꯑꯦꯀꯥꯗꯦꯃꯤ ꯅ꯭ꯌꯨ ꯗꯦꯜꯂꯤꯅ ꯗꯥꯛꯇꯔ ꯑꯝꯕꯦꯗꯀꯔ ꯐꯦꯂꯣ 1991, ꯃꯅꯤꯄꯨꯔꯤ ꯁꯥꯍꯤꯇ꯭ꯌ ꯄꯔꯤꯁꯠꯅ ꯖꯥꯃꯤꯅꯤ ꯁꯨꯟꯗꯔ ꯒꯨꯍꯥ ꯒꯣꯜꯗ ꯃꯦꯗꯜ 1995 ꯑꯃꯗꯤ ꯚꯥꯔꯠꯀꯤ ꯁꯥꯍꯤꯇ꯭ꯌ ꯑꯦꯀꯥꯗꯦꯃꯤ ꯑꯦꯋꯥꯔꯗ 1995ꯅꯆꯤꯡꯕ ꯃꯅꯥ ꯃꯊꯨꯝ ꯀꯌꯥ ꯄꯤꯕꯤꯗꯨꯅ ꯏꯀꯥꯏ ꯈꯨꯝꯅꯕꯤꯈꯤꯕ ꯑꯩꯈꯣꯏꯒꯤ ꯑꯔꯥꯝꯕꯝ ꯁꯃꯔꯦꯟꯗ꯭ꯔꯅꯤ꯫ ꯃꯊꯪꯗ ꯑꯔꯤꯕꯝ ꯁ꯭ꯌꯥꯝ ꯁꯔꯃ, ꯑꯁꯦꯡꯕꯗꯗꯤ ꯁ꯭ꯌꯥꯝ ꯀ꯭ꯔꯤꯁꯅ ꯀꯧꯏ, ꯄꯗꯃꯁ꯭ꯔꯤꯅꯤ, ꯁꯪꯒꯤꯠ ꯔꯠꯅꯅꯤ꯫ ꯑꯅꯧꯕ ꯃꯅꯤꯄꯨꯔꯤ ꯃꯇꯝ ꯏꯁꯩꯒꯤ ꯈꯣꯡꯍꯧꯗ ꯃꯥꯡꯖꯤꯟ ꯊꯥꯔꯛꯈꯤꯕ ꯑꯃꯅꯤ꯫ ꯊꯤꯌꯦꯇꯔꯒꯤ ꯗꯤꯔꯦꯛꯇꯔ ꯑꯃ ꯑꯣꯏꯅ ꯁꯛꯅꯥꯏꯔꯛꯈꯤ꯫ ꯃꯅꯤꯄꯨꯔꯤ ꯐꯤꯂꯝꯗ ꯃꯥꯂꯦꯝ ꯁꯤꯟꯅ ꯃꯁꯛ ꯅꯥꯏꯔꯤ꯫ ꯍꯥꯏꯁ꯭ꯀꯨꯜ ꯇꯝꯂꯤꯉꯩꯗꯒꯤ ꯍꯧꯅ ꯈꯨꯔꯥꯏꯖꯝ ꯐꯨꯂꯦꯟꯗ꯭ꯔꯣꯅ ꯏꯕ ꯏꯁꯩ ꯅꯣꯡꯃꯥꯏ ꯗ꯭ꯔꯥꯃꯥꯗ ꯃꯊ꯭ꯋꯥꯏ ꯌꯥꯎꯔꯛꯈꯤ꯫ ꯐꯨꯂꯦꯟꯗ꯭ꯔꯅ ꯏꯕ ꯂꯤꯂꯥ ꯌꯥꯎꯔꯛꯈꯤ꯫ ꯏꯁꯩ ꯁꯨꯔ ꯄꯥꯟꯗꯨꯅ ꯁꯛꯂꯛꯈꯤ꯫ 1954-55ꯗ ꯗꯤ.ꯑꯦꯝ. ꯀꯣꯂꯦꯖꯒꯤ ꯁꯣꯁꯤꯌꯦꯜ ꯑꯦꯟড ꯃ꯭ꯌꯨꯖꯤꯛ ꯁꯦꯀ꯭ꯔꯦꯇꯔꯤꯅꯤ꯫ ꯃꯊꯪꯗ ꯈꯨꯔꯥꯏꯖꯝ ꯐꯨꯂꯦꯟꯗ꯭ꯔ, ꯇꯦꯔꯥ ꯄꯨꯈ꯭ꯔꯝꯕꯝ ꯂꯩꯀꯥꯏꯗꯒꯤꯅꯤ꯫ ꯃꯅꯤꯄꯨꯔ ꯁꯔꯀꯥꯔꯒꯤ ꯐꯤꯜꯗ ꯄꯕ꯭ꯂꯤꯁꯤꯇꯤ ꯑꯣꯐꯤꯁꯥꯔ ꯑꯣꯏꯈꯤ꯫ ꯍꯥꯏ ꯁ꯭ꯀꯨꯜ ꯄꯨꯟꯁꯤꯗꯒꯤ ꯍꯧꯅ ꯁꯩꯔꯦꯡꯂꯛꯈꯤ, ꯂꯤꯂꯥ ꯏꯔꯛꯈꯤ꯫ ꯃꯅꯤꯄꯨꯔꯤ ꯃꯇꯝ ꯏꯁꯩꯒꯤ ꯊꯣꯏꯗꯣꯛꯄ ꯁꯩꯔꯦꯡꯕ ꯑꯃ ꯑꯣꯏꯅ ꯅꯤꯡꯁꯤꯡꯅꯔꯤ꯫ ꯒꯨꯔꯨꯃꯌꯨꯝ ꯔꯣꯕꯤꯟꯗ꯭ꯔ ꯁꯔꯃ, ꯅꯥꯒꯥꯃꯄꯥꯟ ꯁꯤꯡꯖꯨꯕꯝ ꯂꯩꯔꯛꯇꯒꯤꯅꯤ꯫ ꯃꯅꯤꯄꯨꯔꯤ ꯃꯇꯝ ꯏꯁꯩ ꯈꯣꯡꯍꯧꯗꯁꯨ ꯁꯔꯨꯛ ꯌꯥꯔꯛꯈꯤ꯫ ꯑꯍꯥꯟꯕ ꯃꯅꯤꯄꯨꯔꯤ ꯐꯤꯂꯝ ꯃꯇꯝꯒꯤ ꯃꯅꯤꯄꯨꯔꯗ ꯃꯔꯨ ꯑꯣꯏꯕ ꯁꯛꯇꯝ ꯂꯥꯡꯈꯤꯕꯒꯤꯗꯃꯛꯁꯨ ꯃꯤꯌꯥꯝꯅ ꯅꯤꯡꯁꯤꯡꯅꯔꯤ꯫ ꯃꯅꯤꯄꯨꯔꯤ ꯐꯤꯂꯝꯒꯤꯗꯃꯛꯇ ꯄꯨꯂꯤꯁꯀꯤ ꯑꯦꯁ.ꯑꯥꯏ. ꯑꯣꯏꯔꯝꯕꯗꯒꯤ ꯇꯣꯛꯊꯣꯛꯈꯤ꯫ ꯅꯤꯡꯊꯧꯖꯝ ꯑꯦꯀꯦꯟ, A.K. ꯅꯤꯡꯊꯧꯖ, ꯀꯥꯡꯉꯕꯝ ꯂꯩꯀꯥꯏꯗꯒꯤꯅꯤ꯫ ꯗꯤ.ꯑꯦꯝ. ꯀꯣꯂꯦꯖꯃꯛꯇ ꯕꯤꯒ꯭ꯌꯥꯟꯒꯤ ꯑꯣꯖꯥ ꯑꯣꯏꯔꯝꯂꯒ ꯑꯩꯈꯣꯏ ꯄꯣꯊꯥꯕꯤꯔꯛꯈꯤꯕꯅꯤ꯫ ꯄ꯭ꯔꯣꯐꯦꯁꯅꯦꯜ ꯁꯩꯁꯛꯄ ꯑꯃ ꯑꯣꯏꯔꯛꯇ꯭ꯔꯒꯁꯨ ꯃꯅꯤꯄꯨꯔꯤ ꯃꯇꯝ ꯏꯁꯩ ꯈꯣꯡꯍꯧꯒꯤ ꯏꯇꯤꯍꯥꯁꯇ ꯑꯍꯥꯟꯕ ꯑꯣꯏꯅ ꯅꯣꯡꯆꯨꯞ ꯂꯝꯒꯤ ꯁꯩꯁꯛ ꯄꯣꯞ ꯄꯨꯁꯤꯜꯂꯛꯇꯨꯅ ꯀꯣꯂꯦꯖ ꯁꯥꯇ꯭ꯔ ꯑꯣꯏꯔꯤꯉꯩ ꯈꯨꯔꯥꯏꯖꯝ ꯐꯨꯂꯦꯟꯗ꯭ꯔꯒꯤ ꯃꯌꯦꯛꯇ ꯁꯛꯈꯤꯕ 20th ꯁꯦꯟꯆꯨꯔꯤꯒꯤ ꯔꯣꯃꯤꯌꯣ ꯑꯩꯅꯤ ꯉꯁꯤ ꯐꯥꯎꯕꯗꯁꯨ ꯃꯤꯌꯥꯝꯅ ꯅꯤꯡꯁꯤꯡꯅꯔꯤ꯫ ꯃꯊꯪꯗ ꯍꯟꯖꯕꯝ ꯂꯥꯂꯥ ꯁꯔꯃ, ꯀꯩꯁꯥꯝꯄꯥꯠꯇꯒꯤꯅꯤ꯫ ꯃꯅꯤꯄꯨꯔ ꯁꯔꯀꯥꯔꯒꯤ ꯁꯤꯛꯁꯥ ꯕꯤꯚꯥꯒꯇ ꯊꯕꯛ ꯇꯧꯔꯛꯈꯤ꯫ ꯑꯦꯔꯤꯌꯥꯟ ꯊꯤꯌꯦꯇꯔꯒꯤ ꯃꯁꯛ ꯅꯥꯏꯕ ꯑꯥꯔꯇꯤꯁ ꯑꯃ ꯑꯣꯏꯅ ꯄꯨꯟꯁꯤ ꯂꯣꯝꯈꯤ꯫ R.K. ꯕꯤꯅꯣꯗ, ꯁꯒꯣꯜꯕꯜ
Bijoy Govinda da Lairami, Haujikna Nepra Menjor Pukri Mapan da Laibiri Haina Taji. Isai dagi lapthoki, Manipur Sarkar gi SDC ama oiki. Adubu, college gi punsi da sakhiba isai tana huwa singnadi ngasi su ningsingnari. Haujikna amuk Manipur Gita Mandal gi seba da maming leiba saisakpa ama oibirakli. Aduga, Makhoibu okpirambagum senior student oina Lairamli R.K. Dorendra Singha. R.K. Dorendra Singha matam aduda socialist ki akanba youth activist amani 1954-55 ta DM College Student Union ki General Secretary ni college debating competition da makok thongba amani saita pamsarakhi. Naharol Saita Premi Samiti Imphal na Manipur gi aibi Naharol Ahalol Singna iba wari masagi khomjinba Punsi Murti ko lairik ama December 1964 da phongki. R.K. Dorendran iba aihak lai yekpani ko wari macha ama madugi lairik tu da yawi. Kona Manipur gi Chief Minister phawo oirakhi. R.K. Singhajit Kaisamthong Longjam Lairaktagini 1954-55 ta BA Aroiba Chahini Bharat ki Jagoi Tampham Tribeni Kala Sangam New Delhi da Manipuri Jagoi ki oja oiki Prithvi da maming chali New Delhi da yumlingle Satra Punsi dadi isai su tawbirakhi sur panbasu sakpasu hai mayek su irami college ki function loisin bada Satra singna sakna bagidamak mahangna iraga sur palamba Khoigi Yaurakle Haujikti Kainaba Ngasigi Sabha Loiduna Haiba Isai ama 1970 gi matam phawbada Isai Nongmai gi thoram loisinbada saisakpa singna saknarami. Koi lariksida yaudabada Samkha R.K. Singhasi se handakta akoi taibang thadokpi khare handak tha ama ni gi mamang tha ani bu pharam khiroi mamangda nongapi khare. Mathangda Haubam Sanatombi Singh Uripok Haubam Dewan Laikai dagini college gi isai nongmai da maming chatkhiba amani Manipur Sarkar gi electricity department ki karmachari oirakhi haujikna Prithvi sinna phawriba Ratan Thiam gi chorus repertory da ahal oibagi matam nungaina lele. Mathangda Basaspati Mayum Jayanta Kumar Sharma B. Jayanta Kumar Sharma Manipuri matam isai sairangba aduga 1955 ta intermediate ahanba chahi karakhiba junior singi marakta isai saktrabasu stage thoktuna lila drama yaudраbasu talgi pung yeidrabasu surgi jantra khongdrabasu isai nomai lila drama pamjaba kangbu nabu tawrabadi iyada yare lelplakhiba satra singsu yaurakhi Makhoidugi manungda nongmai kapam sanajawba NK sanajawba Oja sanajawba si akoi 1995 ta nongabi khibani mana taibang khongda birakhibana December 30 1936 ni aduga November 11 1995 ta akoi taibang thadokpi khibani Singjamai Khetri Laikai dagini 1955 ta DM College karakhi Pahari hoidagi junior ni adubu senior dawna mayamga loinai miki laiki de mingonda akaibasu tawde mathak makhagi satra singnadi mabu sathiba gundagi mawongda unai adubu Samarendra Pahari hoinabu haikrabadi loire makhoina program amabu pangthokke hairabadi asin arangi jat makhai NK gini thabak sinba yamna hai satra singnasu mahaknabu hairabadi hu inakhi NK Sanajawba tungi punsidi high school gi oja oiki marakta AIR Imphal da casual news reader amasung translator gi thabak su tawrami Manipur da Boy Scouts ihau purakhibada achauba thodang yarakhi Manipur gi lamyanba yawol loi ama oina United National Liberation Front UNLF linkhatpa yawki 1968 ta Guwahati University da chattuna Pan Manipuri Youth League Pan Mill linkhatlubagi thodang lawki Lup asina phonglakhiba thagi chepong lamyanbagi ahanba editor ni chepong aduda Thengra haiba asamba mingda yukhal marumda mingthonba wareng iduna
ꯁꯔꯀꯥꯔꯒꯤ ꯐꯠꯇꯕ ꯑꯔꯣꯟ ꯑꯊꯨꯞ ꯀꯌꯥ ꯃꯊꯪ ꯃꯊꯪ ꯐꯣꯡꯗꯣꯔꯛꯈꯤꯕꯗ ꯃꯤꯌꯥꯝꯅ ꯏꯉꯛ ꯉꯛꯅꯈꯤ, ꯈꯧꯔꯥꯡꯅꯁꯨ ꯄꯥꯅꯈꯤ꯫ ꯃꯗꯨꯒꯤꯗꯃꯛ ꯑꯃꯗꯤ ꯌꯥꯋꯣꯜ ꯏꯍꯧꯒ ꯁꯝꯅꯩ ꯍꯥꯏꯕꯒꯤꯗꯃꯛ ꯃꯅꯤꯄꯨꯔ ꯑꯃꯁꯨꯡ ꯃꯄꯥꯟꯒꯤ ꯖꯦꯜꯗ ꯑꯋꯥꯕ ꯀꯌꯥ ꯅꯪꯈꯤ꯫ NK ꯁꯅꯥꯖꯥꯎꯕꯒ ꯀ꯭ꯂꯥꯁ ꯃꯁꯦꯜ ꯑꯣꯏꯅ ꯉꯥꯏꯍꯥꯛꯇ ꯊꯥꯗꯣꯛꯅꯗꯅ ꯄꯨꯜꯂꯤꯕꯅ ꯁꯤꯡꯖꯃꯩꯗꯒꯤ ꯖꯨꯒꯤꯟꯗ꯭ꯔꯣ, ꯃꯅꯤꯄꯨꯔ ꯄꯨꯂꯤꯁꯀꯤ SI ꯑꯣꯏꯈꯤ, ꯀꯧꯕ ꯑꯃꯒ ꯀꯥꯡꯉꯕꯝ ꯂꯩꯀꯥꯏꯗꯒꯤ ꯏꯕꯣꯆꯧ ꯐꯌꯦꯡꯗ ꯑꯣꯖꯥ ꯑꯣꯏꯗꯨꯅ ꯄꯨꯟꯁꯤ ꯂꯦꯟꯈꯤ, ꯀꯧꯕ ꯑꯃꯒꯅꯤ꯫ ꯖꯨꯒꯤꯟꯗ꯭ꯔꯣꯒ ꯏꯕꯣꯆꯧꯕꯒ ꯐꯥꯒꯤ ꯌꯥꯝꯅ ꯍꯩ, ꯐꯥꯒꯤ ꯇꯧꯕꯁꯨ ꯄꯨꯟꯅ ꯇꯧꯃꯤꯟꯅꯩ꯫ ꯃꯇꯝꯗꯨꯒꯤ DM ꯀꯣꯂꯦꯖꯗꯤ ꯃꯈꯣꯏ ꯑꯅꯤꯒꯤ ꯐꯥꯒꯤꯗ ꯄꯨꯛꯂꯤ ꯄꯥꯏꯅꯈꯤꯕ ꯉꯥꯛꯅꯤ꯫ NK, ꯖꯨꯒꯤꯟꯗ꯭ꯔꯣ, ꯏꯕꯣꯆꯧ ꯃꯈꯣꯏ ꯑꯍꯨꯝꯒꯤ ꯉꯥꯏꯍꯥꯛꯇ ꯊꯥꯗꯣꯛꯅꯈꯤꯗꯕ ꯃꯇꯧꯗꯨꯅ NKꯒ ꯖꯨꯒꯤꯟꯗ꯭ꯔꯣꯒ ꯁꯤꯡꯖꯃꯩ ꯃꯆꯥꯅꯤ ꯈꯪꯕꯁꯤꯡꯅ ꯏꯕꯣꯆꯧꯕꯕꯨꯁꯨ ꯁꯤꯡꯖꯃꯩꯗꯒꯤꯅꯤ ꯑꯗꯨꯝ ꯂꯧꯅꯕ, ꯑꯗꯨꯒ ꯏꯕꯣꯆꯧꯕꯗꯤ ꯀꯥꯡꯉꯕꯝ ꯂꯩꯀꯥꯏꯗꯒꯤꯅꯤ ꯈꯪꯕꯁꯤꯡꯅ NKꯒ ꯖꯨꯒꯤꯟꯗ꯭ꯔꯣꯒꯁꯨ ꯀꯥꯡꯉꯕꯝ ꯂꯩꯀꯥꯏ ꯃꯆꯥꯅꯤ ꯍꯥꯏꯅ ꯑꯗꯨꯃꯛ ꯂꯧꯅꯈꯤ꯫ ꯁꯅꯥꯖꯥꯎꯕ, ꯏꯕꯣꯆꯧ, ꯖꯨꯒꯤꯟꯗ꯭ꯔꯣ ꯃꯈꯣꯏ ꯑꯍꯨꯝꯅ ꯑꯃꯨꯛ ꯊꯥꯗꯣꯛꯄ ꯉꯝꯈꯤꯗꯕꯅ ꯏꯁꯩ ꯅꯣꯡꯃꯥꯏ ꯂꯤꯂꯥ ꯗ꯭ꯔꯃꯥꯗ ꯊꯋꯥꯏ ꯌꯥꯎꯕ ꯁꯃꯔꯦꯟꯗ꯭ꯔ, ꯄꯍꯥꯔꯤ, ꯔꯣꯕꯤꯟꯗ꯭ꯔꯣ, ꯁ꯭ꯌꯥꯝ, ꯑꯦꯀꯦꯟ ꯍꯣꯏꯒꯤ ꯀꯥꯡꯕꯨ ꯑꯗꯨꯅꯤ꯫ ꯄꯍꯥꯔꯤ ꯍꯣꯏꯅꯁꯨ ꯃꯈꯣꯏ ꯑꯍꯨꯝꯕꯨ ꯊꯥꯗꯣꯛꯈꯤꯗꯦ, ꯆꯩꯉꯥꯛ ꯑꯣꯏꯅꯈꯤꯕ ꯃꯇꯧꯅꯤ꯫ ꯃꯥꯟꯅꯕ ꯖꯥꯠꯀꯤ ꯆꯦꯛꯂꯥꯅ ꯁꯪꯒꯨ ꯁꯞꯈꯞꯃꯤꯟꯅꯕꯒꯨꯝ ꯃꯈꯣꯏ ꯄꯨꯟꯁꯤꯟꯅꯔꯛꯈꯤ꯫ ꯀꯣꯂꯦꯖꯒꯤ ꯑꯅꯧꯕ ꯆꯍꯤ ꯍꯧꯕ, ꯁꯔꯁ꯭ꯋꯇꯤ ꯄꯨꯖꯥꯅꯆꯤꯡꯕꯗ ꯏꯁꯩ ꯖꯒꯣꯏ ꯑꯃꯗꯤ ꯗ꯭ꯔꯥꯃꯥꯒꯤ ꯊꯧꯔꯝ ꯀꯌꯥ ꯄꯥꯡꯊꯣꯛꯃꯤꯟꯅꯔꯛꯈꯤ꯫ ꯁꯔꯁ꯭ꯋꯇꯤ ꯄꯨꯖꯥꯒꯤ ꯃꯨꯔꯇꯤꯕꯨ ꯀꯣꯂꯦꯖ ꯇꯥꯟꯅ ꯂꯥꯏꯁꯣꯜ ꯏꯁꯩ ꯁꯛ ꯁꯣꯟꯗꯨꯅ ꯄꯨꯈꯠꯄ ꯍꯧꯗꯣꯛꯈꯤ꯫ ꯒꯨꯋꯥꯍꯥꯇꯤ ꯌꯨꯅꯤꯚꯔꯁꯤꯇꯤꯒꯤ ꯏꯟꯇꯔ ꯀꯣꯂꯦꯖ ꯀꯜꯆꯔꯦꯜ ꯃꯤꯠꯁꯤꯡꯗ DM ꯀꯣꯂꯦꯖꯅ ꯃꯀꯣꯛ ꯊꯣꯡꯍꯜꯂꯛꯈꯤ꯫ ꯏꯟꯇꯔ ꯌꯨꯅꯤꯚꯔꯁꯤꯇꯤ ꯀꯜꯆꯔꯦꯜ ꯃꯤꯠꯁꯤꯡꯗꯁꯨ ꯒꯨꯋꯥꯍꯥꯇꯤ ꯌꯨꯅꯤꯚꯔꯁꯤꯇꯤꯒꯤꯗꯤ ꯃꯈꯣꯏꯅ ꯂꯨꯆꯤꯡꯕ ꯑꯣꯏꯔꯛꯈꯤ꯫ ꯑꯗꯨꯅ ꯃꯇꯝ ꯑꯗꯨꯒꯤ ꯀꯣꯂꯦꯖꯁꯤꯡꯒꯤ ꯃꯔꯛꯇ DM ꯀꯣꯂꯦꯖꯕꯨ ꯀꯂꯥ ꯁꯪꯁꯀ꯭ꯔꯤꯇꯤꯒꯤ ꯂꯝꯗꯁꯨ ꯃꯥꯡꯖꯤꯟ ꯊꯥꯕ ꯑꯃ ꯑꯣꯏꯍꯟꯈꯤ꯫ ꯀꯌꯥ ꯑꯗꯨꯅ ꯃꯈꯣꯏꯒꯤ ꯃꯁꯥ ꯃꯁꯥꯗ ꯂꯣꯏꯅꯔꯛꯂꯕ ꯀꯂꯥꯒꯤ ꯃꯇꯤꯛꯁꯤꯡꯕꯨ ꯁꯠꯀꯥꯏ ꯍꯜꯂꯛꯅꯕꯒꯤ ꯇꯥꯟꯖꯥ ꯑꯣꯏꯈꯤ꯫ ꯄꯍꯥꯔꯤꯒꯤꯁꯨ DM ꯀꯣꯂꯦꯖꯗ ꯏꯁꯩ ꯅꯣꯡꯃꯥꯏꯒꯤ ꯑꯀꯟꯕ ꯏꯊꯛ ꯏꯄꯣꯝ ꯍꯧꯔꯛꯈꯤꯕ ꯃꯇꯥꯡ ꯑꯗꯨꯋꯥꯏꯗ ꯁ꯭ꯌꯥꯝ, ꯑꯦꯀꯦꯟ, ꯔꯣꯕꯤꯟꯗ꯭ꯔꯅꯆꯤꯡꯕ ꯃꯈꯣꯏ ꯈꯔꯗꯤ ꯁꯒꯣꯜꯕꯟ ꯃꯩꯅꯣ ꯂꯩꯔꯛꯇ ꯂꯩꯕ ꯃꯨꯇꯨꯝ ꯃꯣꯙꯨ ꯁꯤꯡꯍꯒꯤ ꯃꯌꯨꯝꯗ ꯏꯁꯩ ꯇꯝꯕ ꯆꯠꯂꯝꯃꯤ꯫ ꯑꯣꯖꯥ ꯃꯣꯙꯨꯒꯤꯗ ꯀꯩꯁꯥꯝ ꯖꯥꯃꯤꯅꯤꯀꯥꯟꯇꯒ ꯊꯦꯡꯅꯕꯗꯒꯤ ꯄꯨꯜꯂꯛꯈꯤ꯫ ꯖꯥꯃꯤꯅꯤꯀꯥꯟꯇꯅ ꯃꯈꯣꯏꯗꯒꯤ ꯁꯤꯅꯤꯌꯔꯅꯤ꯫ ꯑꯣꯖꯥ ꯃꯣꯙꯨꯒꯤꯗꯁꯨ ꯍꯥꯟꯅꯗꯒꯤ ꯂꯩꯔꯝꯂꯕꯅꯤ꯫ ꯑꯣꯖꯥ ꯃꯣꯙꯨ ꯍꯥꯏꯕꯁꯤ ꯃꯅꯤꯄꯨꯔꯗ ꯁꯥꯁꯇ꯭ꯔꯤꯌ ꯁꯪꯒꯤꯠꯀꯤ ꯂꯝꯌꯥꯟꯕ ꯑꯃ ꯑꯣꯏꯅ ꯃꯃꯤꯡ ꯌꯥꯝꯅ ꯆꯠꯈꯤꯕ ꯑꯣꯁꯇꯥꯗ ꯃꯥꯏꯁꯅꯥꯝ ꯊꯝꯕꯧ ꯁꯤꯡꯍꯒꯤ ꯅꯛꯅꯕ ꯃꯤꯑꯣꯏꯅꯤ꯫ ꯁꯥꯁꯇ꯭ꯔꯤꯌ ꯁꯪꯒꯤꯠ ꯈꯛꯇ ꯅꯠꯇꯅ ꯖꯟꯇ꯭ꯔ ꯑꯌꯥꯝꯕ ꯌꯩꯕ ꯈꯣꯡꯕ ꯍꯩꯕ ꯑꯣꯖꯥꯅꯤ꯫ ꯁꯤꯇꯥꯔꯗꯗꯤ ꯊꯣꯏꯗꯣꯛꯅ ꯃꯃꯤꯡ ꯆꯠꯈꯤ꯫ ꯁꯔꯒꯝꯒꯤ ꯄꯥꯔꯥ ꯂꯧꯊꯕꯗ ꯑꯦꯀꯦꯟꯗꯤ ꯂꯥꯟꯈꯠꯄ ꯉꯝꯗꯕꯗꯒꯤ ꯇꯣꯛꯈꯤ꯫ ꯑꯃꯔꯣꯝꯗ ꯄꯍꯥꯔꯤꯗꯤ ꯀꯣꯂꯦꯖꯒꯤ ꯑꯍꯧꯕ ꯄꯨꯟꯁꯤ ꯁꯔꯨꯛ ꯐꯥꯎꯕꯗ ꯏꯁꯩ ꯇꯝꯂꯛꯈꯤꯗꯦ꯫ ꯏꯁꯩ ꯄꯥꯝꯖꯕꯒꯤ, ꯁꯩꯁꯛ ꯍꯦꯟꯅ ꯁꯛꯄ ꯉꯝꯕꯒꯤ ꯃꯀꯥꯁꯨ ꯃꯤꯔꯛ ꯊꯣꯛꯇꯨꯅ ꯐꯣꯡꯗꯣꯛꯈꯤꯗꯦ꯫ ꯐꯣꯡꯗꯣꯛꯀꯦ ꯈꯟꯈꯤꯕꯁꯨ ꯂꯩꯈꯤꯗꯕ꯭ꯔꯥ? CC ꯍꯥꯏ ꯁ꯭ꯀꯨꯜꯗꯁꯨ ꯃꯍꯥꯛꯄꯨ ꯏꯁꯩ ꯄꯥꯝꯖꯕ ꯑꯃ ꯑꯣꯏꯅ ꯈꯪꯅꯈꯤꯗꯦ꯫ 1994ꯒꯤ ꯃꯇꯝꯗ ꯑꯁꯥꯝꯒꯤ ꯅꯒꯥꯎꯗ ꯄꯥꯡꯊꯣꯛꯈꯤꯕ ꯑꯣꯜ ꯑꯁꯥꯝ ꯏꯟꯇꯔ ꯀꯣꯂꯦꯖ ꯃ꯭ꯌꯨꯖꯤꯛ ꯀꯝꯄꯤꯇꯤꯁꯟꯗ DM ꯀꯣꯂꯦꯖꯒꯤ ꯁꯔꯨꯛ ꯌꯥꯈꯤꯕ ꯃ꯭ꯌꯨꯖꯤꯛ ꯑꯦꯟ ꯗꯥꯟꯁ ꯗꯤꯂꯤꯒꯦꯠ ꯃꯔꯛꯇ ꯄꯍꯥꯔꯤ ꯌꯥꯎꯈꯤꯗꯦ꯫ ꯄ꯭ꯔꯣꯐꯦꯁꯔ M. ꯒꯣꯖꯦꯟꯗ꯭ꯔꯅ ꯂꯨꯆꯤꯡꯂꯒ ꯁ꯭ꯌꯥꯝꯀ꯭ꯔꯤꯁꯅ ꯁꯔꯃ ꯍꯥꯏꯕꯗꯤ ꯁ꯭ꯌꯥꯝ ꯁꯔꯃ, ꯑꯩꯈꯣꯏꯒꯤ ꯑꯔꯤꯕꯝ ꯁ꯭ꯌꯥꯝ ꯁꯔꯃ ꯑꯩꯒ G. ꯔꯕꯤꯟꯗ꯭ꯔ ꯁꯔꯃ, ꯕꯨꯙꯆꯟꯗ꯭ꯔ, ꯂꯩꯁꯨꯡꯕꯝ ꯑꯄꯥꯕꯤ ꯑꯃꯗꯤ ꯁꯔꯥꯡꯊꯦꯝ ꯕꯦꯅꯨꯙꯔ ꯁꯤꯡꯍ ꯁꯥꯇ꯭ꯔ 5ꯅ ꯁꯔꯨꯛ ꯌꯥꯈꯤ꯫ ꯃꯈꯣꯏꯒꯤ ꯃꯅꯨꯡꯗ ꯑꯍꯩꯕꯝ ꯕꯨꯙꯆꯟꯗ꯭ꯔꯗꯤ ꯃꯇꯝ ꯑꯗꯨꯗ ꯀꯣꯂꯦꯖꯒꯤ ꯁꯥꯇ꯭ꯔ ꯑꯣꯏꯗ꯭ꯔꯤ ꯏꯁꯩꯒꯤꯗꯃꯛ ꯅꯦꯛꯂꯒ ꯌꯥꯎꯍꯟꯈꯤꯕꯅꯤ꯫ ꯃꯇꯝꯗꯨ ꯐꯥꯎꯕꯗ ꯁꯩꯁꯛꯄ ꯄꯍꯥꯔꯤꯒꯤ ꯁꯨꯔ ꯁꯩꯍꯦꯛꯀꯤ ꯈꯣꯟꯊꯥꯡ DM ꯀꯣꯂꯦꯖꯗ ꯅꯤꯟꯈꯤꯗ꯭ꯔꯤ꯫ ꯃꯥꯒꯤ ꯁꯩꯍꯦꯛꯅ ꯄꯨꯝꯅꯃꯛꯄꯨ ꯁꯨꯝꯍꯠꯄ ꯉꯝꯕꯒꯤ ꯃꯀꯥ ꯐꯣꯡꯗꯣꯔꯛꯈꯤꯕꯗꯤ 1955ꯇꯅꯤ꯫ 1955ꯇ R. K. ꯗꯣꯔꯦꯟꯗ꯭ꯔ ꯁꯤꯡꯍꯅ ꯄꯍꯥꯔꯤꯕꯨ ꯆꯤꯡꯊꯣꯔꯛꯈꯤ꯫ DM ꯀꯣꯂꯦꯖꯗ ꯄꯥꯡꯊꯣꯛꯄ ꯃ꯭ꯌꯨꯖꯤꯛ ꯀꯝꯄꯤꯇꯤꯁꯟꯗ ꯁꯔꯨꯛ ꯌꯥꯍꯟꯈꯤ꯫ ꯍꯤꯟꯗꯤ ꯐꯤꯂꯝ ꯆꯩꯇꯟꯌ ꯃꯍꯥꯄ꯭ꯔꯚꯨꯗ ꯙꯅꯟꯖꯣꯏ ꯚꯠꯇꯆꯥꯔꯌꯅ ꯁꯛꯄ ꯏꯁꯩ
ꯍꯣꯔꯤ ꯍꯣꯔꯤ ꯕꯣꯜ ꯃꯨꯀꯨꯟꯗ ꯃꯥꯙꯕ ꯒꯣꯕꯤꯟꯗ ꯕꯣꯜ ꯍꯥꯏꯕꯗꯨ ꯁꯛꯈꯤ ꯑꯍꯥꯟꯕ ꯃꯅꯥ ꯐꯪꯈꯤ ꯃꯇꯨꯡꯗꯗꯤ ꯗꯤꯑꯦꯝ ꯀꯣꯂꯦꯖ ꯁꯥꯇ꯭ꯔꯁꯤꯡꯒꯤ ꯊꯧꯔꯝ ꯈꯨꯗꯤꯡ ꯄꯍꯥꯔꯤꯒꯤ ꯏꯁꯩ ꯇꯉꯥꯏꯈꯤꯗ꯭ꯔꯦ ꯑꯣꯖꯥꯁꯤꯡ ꯁꯥꯇ꯭ꯔꯁꯤꯡꯅꯁꯨ ꯃꯄꯨꯛꯅꯤꯡ ꯍꯦꯟꯅ ꯊꯧꯒꯠꯅꯕꯤꯈꯤ ꯊꯧꯒꯠꯅꯕꯤꯔꯛꯈꯤꯕ ꯀꯌꯥ ꯑꯗꯨꯅ ꯂꯤꯆꯤꯡꯗꯨꯅ 1957 ꯑꯗꯨꯋꯥꯏꯗꯒꯤꯗꯤ ꯃꯥꯏꯀꯩꯁꯨ ꯄꯨꯟꯕ ꯃꯌꯨꯝꯁꯨ ꯀꯌꯥ ꯂꯥꯞꯅꯗꯕ ꯕꯤ ꯖꯌꯟꯇ ꯀꯨꯃꯥꯔ ꯁꯔꯃꯒ ꯄꯨꯟꯈꯤ ꯁꯨꯔ ꯁꯪꯒꯤꯠꯀꯤ ꯑꯁꯦꯡꯕ ꯃꯁꯛ ꯈꯪꯅꯕ ꯄꯨꯟꯁꯤꯒꯤ ꯑꯍꯥꯟꯕ ꯈꯣꯡꯊꯥꯡ ꯑꯣꯏꯅ ꯁꯤꯡꯖꯃꯩ ꯂꯩꯁꯥꯡꯊꯦꯝ ꯂꯩꯀꯥꯏꯗ ꯂꯩꯕ ꯃꯇꯝꯗꯨꯗ ꯇꯝꯐꯥꯁꯅꯥ ꯒꯥꯔꯜꯁ ꯍꯥꯏ ꯁ꯭ꯀꯨꯜꯗ ꯏꯁꯩꯒꯤ ꯑꯣꯖꯥ ꯑꯣꯏꯔꯝꯕ ꯅꯤꯡꯊꯧꯖꯝ ꯑꯃꯨꯕ ꯁꯤꯡꯍꯒꯤ ꯃꯐꯝꯗ ꯒꯨꯔꯨ ꯈꯟꯗꯨꯅ ꯏꯁꯩ ꯇꯝꯕ ꯆꯠꯃꯤꯟꯅꯈꯤ ꯑꯣꯖꯥ ꯑꯃꯨꯕꯒꯤꯗ ꯄꯍꯥꯔꯤ ꯖꯌꯟꯇ ꯀꯨꯃꯥꯔ ꯄꯨꯟꯈꯤꯕꯗꯨ ꯃꯈꯣꯏ ꯑꯅꯤꯅ ꯁꯨꯔꯒ ꯃꯌꯦꯛꯀ ꯇꯤꯟꯅꯍꯟꯗꯨꯅ ꯆꯦꯟꯊꯍꯜꯂꯛꯀꯗꯧꯔꯤꯕ ꯇꯠꯅꯥꯏꯔꯔꯣꯏꯗꯧꯕ ꯁꯩꯔꯣꯜ ꯏꯆꯦꯜꯒꯤ ꯏꯍꯧ ꯐꯪꯃꯤꯟꯅꯕꯒꯨꯝ ꯊꯣꯛꯈꯤ ꯕꯥꯁꯁꯄꯇꯤ ꯃꯌꯨꯝ ꯖꯌꯟꯇ ꯀꯨꯃꯥꯔ ꯁꯔꯃ ꯕ꯭ꯔꯍ꯭ꯃꯄꯨꯔ ꯅꯍꯥꯕꯝ ꯕꯥꯁꯁꯄꯇꯤ ꯂꯩꯔꯛꯇꯒꯤꯅꯤ ꯖꯅꯋꯥꯔꯤ 13 1935ꯇ ꯄꯣꯛꯏ ꯄꯥꯕꯨꯡꯁꯨ ꯉꯁꯤꯗꯤ ꯂꯩꯑꯣꯏꯕꯤꯈ꯭ꯔꯦ ꯄꯣꯛꯄꯒꯤ ꯆꯍꯤꯗ ꯄꯍꯥꯔꯤꯗꯒꯤ ꯅꯧꯔꯒꯁꯨ ꯗꯤꯑꯦꯝ ꯀꯣꯂꯦꯖꯗꯗꯤ ꯄꯍꯥꯔꯤꯗꯒꯤ ꯆꯍꯤ ꯑꯃ ꯁꯤꯅꯤꯌꯔꯅꯤ ꯖꯌꯟꯇ ꯀꯨꯃꯥꯔꯁꯨ ꯁꯤꯁꯤ ꯍꯥꯏ ꯁ꯭ꯀꯨꯜꯗꯒꯤ ꯃꯦꯇ꯭रिꯛ ꯂꯥꯜꯂꯛꯈꯤ ꯑꯗꯨꯕꯨ ꯁꯤꯁꯤ ꯍꯥꯏ ꯁ꯭ꯀꯨꯜꯗꯗꯤ ꯄꯍꯥꯔꯤꯒ ꯈꯪꯅꯔꯛꯈꯤꯗꯦ ꯍꯥꯏ ꯁ꯭ꯀꯨꯜꯒꯤ ꯄꯨꯟꯁꯤꯗꯗꯤ ꯖꯌꯟꯇ ꯀꯨꯃꯥꯔꯒ ꯄꯨꯈ꯭ꯔꯝꯕꯝ ꯇꯣꯝꯕꯤꯁꯅꯥ ꯂꯣꯛꯂꯥꯎꯕꯨꯡꯗꯒꯤꯅꯤ ꯍꯥꯏ ꯁ꯭ꯀꯨꯜ ꯇꯝꯈꯤꯉꯩ ꯅꯧꯅ ꯂꯩꯈꯤꯗ꯭ꯔꯦ ꯀꯧꯕ ꯃꯈꯣꯏ ꯑꯅꯤꯕꯨ ꯑꯣꯖꯥꯁꯤꯡ ꯁꯥꯇ꯭ꯔꯁꯤꯡꯅ ꯏꯁꯩꯒꯤ ꯃꯤ ꯑꯣꯏꯅ ꯈꯪꯅꯈꯤ ꯖꯌꯟꯇ ꯀꯨꯃꯥꯔꯒ ꯄꯍꯥꯔꯤꯒꯗꯤ ꯗꯤꯑꯦꯝ ꯀꯣꯂꯦꯖꯗ ꯏꯁꯩ ꯅꯣꯡꯃꯥꯏꯗꯒꯤ ꯂꯥꯞꯇꯛ ꯁꯛꯈꯪꯅꯔꯛꯈꯤꯕꯅꯤ ꯑꯣꯖꯥ ꯑꯃꯨꯕꯒꯤꯗ ꯄꯍꯥꯔꯤ ꯖꯌꯟꯇ ꯀꯨꯃꯥꯔ ꯄꯨꯟꯈꯤꯕꯗꯒꯤꯗꯤ ꯃꯌꯦꯛꯀ ꯁꯨꯔꯒ ꯇꯥꯜꯒ ꯂꯣꯏꯒ ꯊꯃꯣꯏꯒ ꯄꯨꯟꯁꯤꯒ ꯊꯥꯗꯣꯛꯅꯕ ꯌꯥꯗ꯭ꯔꯕ ꯃꯄꯥꯡ ꯑꯣꯏꯃꯤꯟꯅꯕꯒꯨꯝ ꯑꯆꯦꯠꯄ ꯃꯔꯨꯞ ꯑꯣꯏꯅ ꯂꯦꯡꯒꯣꯟꯅꯔꯛꯈꯤ ꯕꯣꯟꯙꯨ ꯍꯥꯏꯅ ꯅꯨꯡꯁꯤꯅ ꯃꯤꯡꯒꯧꯅꯔꯛꯈꯤ ꯄꯍꯥꯔꯤꯒꯤ ꯑꯔꯣꯏꯕ ꯄꯨꯟꯁꯤꯒꯤ ꯃꯤꯠꯀꯨꯞ ꯐꯥꯎꯕ ꯃꯃꯤꯒ ꯃꯁꯥꯒ ꯄꯥꯡꯊꯣꯛ ꯊꯥꯗꯣꯛꯅꯈꯤꯗꯦ ꯂꯩꯇ ꯂꯥꯏꯔꯒꯤ ꯃꯩꯁꯥ ꯃꯩꯈꯨ ꯃꯔꯛꯇ ꯍꯧꯔꯛꯄ ꯄꯨꯟꯁꯤ ꯑꯃꯒꯤ ꯑꯍꯧꯕ ꯋꯥꯔꯤ ꯄꯔꯤꯡꯗ ꯅꯤꯡꯕ ꯀꯥꯏꯅꯤꯡꯉꯥꯏ ꯄꯨꯛꯅꯤꯡ ꯅꯨꯡꯁꯤꯅꯤꯡꯉꯥꯏ ꯃꯇꯥꯡ ꯌꯥꯎꯕ ꯍꯧꯅꯁꯥꯅꯤ 1956ꯇ ꯄꯍꯥꯔꯤ ꯗꯤꯑꯦꯝ ꯀꯣꯂꯦꯖꯗ ꯏꯟꯇꯔꯃꯤꯗꯤꯌꯦꯠ ꯑꯥꯔꯠꯁ ꯄꯥꯁ ꯇꯧꯏ BA ꯑꯍꯥꯟꯕ ꯆꯍꯤ ꯇꯝꯊꯅꯕꯒꯤ ꯎꯄꯥꯏꯗꯤ ꯂꯩꯈꯤꯗ꯭ꯔꯦ ꯀꯣꯂꯦꯖ ꯇꯝꯕ ꯇꯣꯛꯄ ꯇꯥꯈꯤ ꯑꯗꯨꯕꯨ ꯀꯣꯂꯦꯖꯒꯤ ꯃꯔꯨꯞ ꯃꯄꯥꯡꯁꯤꯡꯗꯨꯅꯗꯤ ꯃꯍꯥꯛꯄꯨ ꯀꯣꯂꯦꯖꯗꯒꯤꯁꯨ ꯑꯗꯨꯒ ꯃꯈꯣꯏꯒꯤ ꯄꯨꯟꯁꯤꯗꯒꯤꯁꯨ ꯈꯛ ꯂꯥꯞꯊꯣꯛꯅꯍꯟꯈꯤꯗꯦ ꯀꯣꯂꯦꯖꯒꯤ ꯊꯧꯔꯝꯁꯤꯡꯗ ꯄꯍꯥꯔꯤꯕꯨ ꯁꯣꯏꯗꯅ ꯌꯥꯎꯍꯟꯕ ꯀꯥꯎꯅꯈꯤꯗꯦ ꯁꯥꯇ꯭ꯔꯁꯤꯡꯒꯤ ꯌꯨꯅꯤꯌꯟ ꯏꯂꯦꯛꯁꯟꯗ ꯄꯍꯥꯔꯤꯕꯨ ꯏꯁꯩ ꯁꯛꯍꯟꯗꯨꯅ ꯃꯈꯣꯏꯒꯤ ꯌꯥꯝꯅ ꯃꯔꯨ ꯑꯣꯏꯕ ꯀꯦꯝꯄꯦꯅꯔ ꯑꯣꯏꯍꯟꯅꯈꯤ ꯃꯅꯤꯄꯨꯔꯒꯤ ꯃꯄꯥꯟꯗ ꯁꯔꯨꯛ ꯌꯥꯈꯤꯕ ꯏꯟꯇꯔ ꯀꯣꯂꯦꯖ ꯀꯜꯆꯔꯦꯜ ꯃꯤꯠꯁꯤꯡꯗꯁꯨ ꯄꯍꯥꯔꯤꯕꯨ ꯗꯤꯑꯦꯝ ꯀꯣꯂꯦꯖꯒꯤ ꯁꯥꯇ꯭ꯔ ꯑꯃꯒꯨꯝꯅ ꯁꯔꯨꯛ ꯌꯥꯍꯟꯈꯤ ꯃꯇꯝ ꯑꯗꯨꯗ ꯄꯍꯥꯔꯤ ꯗꯤꯑꯦꯝ ꯀꯣꯂꯦꯖꯒꯤ ꯁꯥꯇ꯭ꯔ ꯑꯣꯏꯗ꯭ꯔꯦ ꯍꯥꯏꯕꯗꯨ ꯁꯥꯇ꯭ꯔ ꯑꯌꯥꯝꯕꯅ ꯈꯪꯅꯔꯈꯤꯗꯦ ꯗꯤꯑꯦꯝ ꯀꯣꯂꯦꯖꯗ ꯄꯨꯟꯅ ꯇꯝꯃꯤꯟꯅꯈꯤꯕ ꯑꯥꯔꯠꯁ ꯑꯃꯁꯨꯡ ꯁꯥꯏꯟꯁ ꯏꯪꯂꯤꯁꯀꯤ ꯀ꯭ꯂꯥꯁꯇꯤ ꯄꯨꯟꯅ ꯇꯧꯃꯤꯟꯅꯔꯝꯃꯤ ꯁꯣꯃꯣꯔꯦꯟꯗ꯭ꯔ ꯐꯨꯂꯦꯟꯗ꯭ꯔ ꯔꯕꯤꯟꯗ꯭ꯔ ꯄꯍꯥꯔꯤ ꯁ꯭ꯌꯥꯝ ꯑꯦꯀꯦꯟꯗ꯭ꯔꯅꯆꯤꯡꯕ ꯆꯨꯡꯁꯤꯟꯅꯗꯨꯅ 1955-56ꯇ ꯑꯦꯃꯦꯆꯔ ꯑꯥꯔꯇꯤꯁ ꯑꯦꯁꯣꯁꯤꯌꯦꯁꯟ ꯑꯦꯀꯥꯊ꯭ꯔꯦꯟ ꯅꯠꯇ꯭ꯔꯒ A-CUBE ꯍꯥꯏꯕ ꯂꯨꯞ ꯑꯃ ꯁꯦꯝꯈꯤ ꯑꯔꯥꯝꯕꯝ ꯁꯃꯔꯦꯟꯗ꯭ꯔꯅ ꯁꯦꯀ꯭ꯔꯦꯇꯔꯤ ꯑꯣꯏꯈꯤ ꯂꯨꯞ ꯑꯁꯤꯅ ꯑꯍꯥꯟꯕꯗ ꯈꯨꯔꯥꯏꯖꯝ ꯐꯨꯂꯦꯟꯗ꯭ꯔꯅ ꯏꯕ ꯏꯁꯩ ꯅꯣꯡꯃꯥꯏꯅ ꯃꯄꯨꯡ ꯑꯣꯏꯕ ꯆꯩꯇꯩꯅ ꯃꯍꯥꯄ꯭ꯔꯚꯨꯒꯤ ꯗ꯭ꯔꯥꯃꯥ ꯑꯃ ꯑꯦꯔꯤꯌꯥꯟ ꯍꯣꯜꯗ ꯁꯥꯟꯅꯈꯤ ꯄꯍꯥꯔꯤꯅ ꯅꯤꯇ꯭ꯌꯥꯏꯟꯗ ꯑꯗꯨꯒ ꯔꯣꯕꯤꯟꯗ꯭ꯔ ꯁꯔꯃꯅ ꯃꯍꯥꯄ꯭ꯔꯚꯨ ꯁꯥꯈꯤ ꯃꯇꯨꯡ 1961ꯗ ꯃꯈꯣꯏ ꯑꯃꯨꯛ ꯄꯨꯟꯁꯤꯟꯅꯗꯨꯅ ꯑꯦꯔꯤꯌꯥꯟ ꯍꯣꯜꯗ ꯏꯁꯩ ꯅꯣꯡꯃꯥꯏꯒꯤ ꯊꯧꯔꯝ ꯑꯃ ꯄꯥꯡꯊꯣꯛꯇꯨꯅ ꯑꯅꯧꯕ ꯃꯅꯤꯄꯨꯔꯤ ꯃꯇꯝ ꯏꯁꯩꯒꯤ ꯑꯀꯟꯕ ꯈꯣꯡꯍꯧ ꯂꯥꯛꯍꯟꯅꯕ ꯍꯣꯠꯅꯈꯤ ꯊꯧꯔꯝ ꯑꯗꯨꯗ ꯃꯈꯣꯏꯅ ꯃꯇꯝ ꯑꯗꯨꯗ ꯌꯥꯝꯅ ꯅꯍꯥ ꯑꯣꯏꯔꯤꯕꯤ ꯀꯃꯂꯥ ꯖꯃꯨꯅꯥꯅꯆꯤꯡꯕꯤꯁꯤꯡꯕꯨꯁꯨ ꯃꯅꯤꯄꯨꯔꯤ ꯃꯇꯝ ꯏꯁꯩꯒꯤ ꯑꯅꯧꯕ ꯏꯍꯧꯗ ꯆꯤꯡꯁꯤꯟꯗꯨꯅ ꯁꯔꯨꯛ ꯌꯥꯍꯜꯂꯛꯈꯤ ꯊꯧꯔꯝ ꯑꯗꯨꯅ ꯃꯅꯤꯄꯨꯔꯒꯤꯗꯤ ꯃ꯭ꯌꯨꯖꯤꯀꯦꯜ ꯅꯥꯏꯠ ꯈꯣꯡꯍꯧꯗ ꯌꯨꯝꯐꯝ ꯊꯣꯟꯕ ꯑꯍꯧꯕꯅꯤ ꯑꯦꯀꯥꯊ꯭ꯔꯦꯟ ꯑꯗꯨ ꯀꯣꯟꯅ ꯑꯦꯔꯤꯌꯥꯟ ꯊꯤꯌꯦꯇꯔꯗ ꯄꯨꯟꯁꯤꯟꯈꯤ ꯍꯥꯏꯅꯩ ꯇꯧꯕꯒꯤꯁꯨ 1962ꯒꯤ ꯃꯇꯝꯗ ꯁ꯭ꯌꯥꯝ ꯔꯕꯤꯟꯗ꯭ꯔ ꯄꯍꯥꯔꯤ ꯑꯦꯀꯦꯟꯗ꯭ꯔꯅꯆꯤꯡꯕꯅ ꯃꯔꯨ ꯑꯣꯏꯕ ꯁꯩꯁꯛꯄꯁꯤꯡ ꯑꯣꯏꯅ ꯄꯥꯡꯊꯣꯛꯄ ꯏꯁꯩ ꯅꯣꯡꯃꯥꯏꯒꯤ ꯊꯧꯔꯝꯁꯤꯡꯗ ꯑꯦꯀꯥꯊ꯭ꯔꯦꯟꯒꯤ ꯃꯃꯤꯡ ꯄꯟꯕ ꯊꯦꯡꯅꯈꯤꯗ꯭ꯔꯦ ꯅꯕꯦꯝꯕꯔ 1959ꯗꯅꯤ
ꯗꯤꯑꯦꯝ ꯀꯣꯂꯦꯖ ꯁꯥꯇ꯭ꯔꯁꯤꯡꯒꯤ ꯀꯜꯆꯔꯦꯜ ꯇꯤꯝ ꯑꯃ ꯃꯍꯤꯁꯨꯔꯗ ꯄꯥꯡꯊꯣꯛꯄ ꯏꯟꯇꯔ ꯌꯨꯅꯤꯚꯔꯁꯤꯇꯤ ꯌꯨꯠ ꯐꯦꯁꯇꯤꯚꯦꯜ ꯑꯃꯗ ꯒꯨꯋꯥꯍꯥꯇꯤ ꯌꯨꯅꯤꯚꯔꯁꯤꯇꯤꯒꯤ ꯑꯣꯏꯅ ꯌꯥꯎꯕ ꯆꯠꯈꯤ꯫ ꯃꯗꯨꯗ ꯃꯈꯣꯏꯅ ꯀꯕꯨꯏ ꯖꯒꯣꯏ ꯎꯠꯈꯤ, ꯄꯍꯥꯔꯤꯁꯨ ꯌꯥꯎꯈꯤ꯫ ꯑꯣꯖꯥ ꯑꯦꯂꯥꯡꯕꯝ ꯅꯤꯂꯀꯥꯟꯇ ꯁꯤꯡꯍꯅ ꯂꯨꯆꯤꯡꯈꯤꯕ ꯀꯥꯡꯕꯨꯅꯤ꯫ ꯑꯣꯖꯥ ꯃꯁꯥꯃꯛ ꯏꯁꯩ ꯉꯪꯖꯗ꯭ꯔꯒꯁꯨ ꯏꯁꯩ ꯖꯒꯣꯏꯗ ꯂꯨꯞꯆꯕ ꯃꯤꯑꯣꯏꯅꯤ꯫ ꯗꯤꯃꯥꯄꯨꯔꯗꯒꯤ ꯃꯍꯤꯁꯨꯔ ꯐꯥꯎꯕ ꯆꯠꯈꯤꯕ ꯇ꯭ꯔꯦꯟꯒꯤ ꯈꯣꯡꯆꯠꯇꯨꯗ ꯄꯍꯥꯔꯤꯅ ꯂꯦꯞꯅꯥꯏꯗꯅ ꯁꯛꯈꯤꯕ ꯍꯤꯟꯗꯤ ꯐꯤꯂꯝꯒꯤ ꯏꯁꯩ ꯀꯌꯥꯅ ꯑꯇꯥꯕ ꯈꯨꯗꯤꯡꯃꯛꯀꯤ ꯊꯃꯣꯏꯕꯨ ꯁꯨꯝꯍꯠꯈꯤꯕꯗ ꯑꯣꯖꯥ ꯅꯤꯂꯀꯥꯟꯇꯁꯨ ꯌꯥꯎꯈꯤ꯫ ꯈꯣꯡꯆꯠ ꯑꯗꯨꯒꯤꯗꯃꯛ ꯏꯝꯐꯥꯜ ꯊꯥꯗꯣꯔꯛꯈꯤꯕꯗ ꯄꯍꯥꯔꯤꯗꯤ ꯀꯅꯥ ꯈꯪꯍꯟꯗ ꯑꯥꯁꯥꯒꯤ ꯊꯤꯡꯉꯝꯗ꯭ꯔꯕ ꯏꯍꯧ ꯑꯃꯒꯤ ꯏꯊꯛ ꯏꯄꯣꯝꯗ ꯃꯁꯥꯕꯨ ꯄꯨꯂꯞ ꯂꯨꯞꯁꯤꯜꯍꯜꯂꯛꯈ꯭ꯔꯕꯅꯤ, ꯕꯣꯝꯕꯦꯗ ꯆꯠꯇꯨꯅ ꯍꯤꯟꯗꯤ ꯐꯤꯂꯝꯒꯤ ꯏꯁꯩ ꯁꯩꯁꯛꯄ ꯑꯣꯏꯔꯨꯅꯕꯒꯤ꯫ ꯑꯣꯖꯥ ꯅꯤꯂꯀꯥꯟꯇ ꯍꯣꯏꯅ ꯏꯝꯐꯥꯜꯒꯤꯗꯃꯛ ꯃꯍꯤꯁꯨꯔ ꯊꯥꯗꯣꯛꯂꯝꯗꯥꯏ ꯃꯤꯠꯀꯨꯞ ꯑꯗꯨꯗ ꯄꯍꯥꯔꯤꯅ ꯑꯣꯖꯥꯕꯨ ꯈꯨꯔꯨꯝꯖꯗꯨꯅ ꯃꯄꯨꯛꯅꯤꯡꯒꯤ ꯊꯤꯡꯉꯝꯗ꯭ꯔꯕ ꯑꯄꯥꯝꯕꯗꯨ ꯐꯣꯡꯗꯣꯛꯈꯤ꯫ ꯃꯤꯁꯛ ꯃꯤꯒꯨꯟ ꯈꯪꯒꯟꯕ ꯑꯣꯖꯥ ꯅꯤꯂꯀꯥꯟꯇꯅꯤ ꯄꯍꯥꯔꯤꯒꯤ ꯑꯄꯥꯝꯕꯗ ꯌꯦꯠꯈꯤ ꯊꯤꯡꯈꯤꯗꯦ꯫ ꯄꯨꯛꯆꯦꯜ ꯇꯤꯡꯕ ꯃꯪꯒꯣꯜ ꯑꯁꯤꯔꯕꯥꯗꯀ ꯂꯣꯏꯅꯅ ꯃꯍꯤꯁꯨꯔꯗ ꯄꯍꯥꯔꯤꯕꯨ ꯕꯣꯝꯕꯦꯒꯤꯗꯃꯛ ꯕꯤꯗꯥꯏ ꯇꯧꯕꯤꯈꯤ꯫ ꯄꯍꯥꯔꯤ ꯕꯣꯝꯕꯦ ꯄꯥꯡꯈꯤ꯫ ꯃꯇꯥꯡ ꯑꯁꯤꯗ 8ꯁꯨꯕ ꯄꯟꯗꯨꯞ ꯑꯣꯏꯅ ꯊꯝꯖꯕ ꯑꯩꯈꯣꯏꯒꯤ ꯗꯤꯑꯦꯝ ꯀꯣꯂꯦꯖꯒꯤ ꯄꯨꯟꯁꯤ ꯍꯥꯏꯕ ꯄꯟꯗꯨꯞ ꯑꯗꯨ ꯂꯣꯏꯁꯤꯟꯖꯔꯦ꯫ ꯇꯥꯕꯤꯔꯤꯕ ꯈ꯭ꯋꯥꯏꯒꯤ ꯃꯐꯝꯗ ꯁꯅꯊꯣꯡꯒꯤ ꯃꯅꯤꯟꯗ꯭ꯔ ꯀꯣꯟꯁꯝ ꯑꯩꯍꯥꯛꯅ ꯑꯃꯨꯛꯀꯁꯨ ꯍꯟꯅ ꯅꯣꯜꯂꯨꯛꯆꯔꯤ꯫